आजादी का अमृत महोत्सव। ꯏꯪ ꯀꯨꯝꯖꯥ 1891ꯒꯤ ꯑꯦꯡꯒ꯭ꯂꯣ ꯃꯅꯤꯄꯨꯔꯤ ꯂꯥꯟꯗ ꯑꯩꯈꯣꯏꯒꯤ ꯑꯊꯧꯕ ꯏꯄꯥ ꯏꯄꯨꯁꯤꯡꯅ ꯃꯇꯝ ꯑꯗꯨꯒꯤ ꯁꯛꯇꯤ ꯂꯩꯔꯕ ꯕ꯭ꯔꯤꯇꯤꯁꯁꯤꯡꯒꯤ ꯃꯥꯌꯣꯛꯇ ꯑꯩꯈꯣꯏꯒꯤ ꯅꯤꯡꯇꯝꯕ ꯀꯟꯖꯅꯕ ꯁꯣꯛꯅꯈꯤꯕ ꯂꯥꯟ ꯑꯗꯨꯗ ꯎꯠꯈꯤꯕ ꯊꯧꯅꯥ ꯂꯤꯡꯖꯦꯜꯒꯤ ꯆꯥꯎꯊꯣꯛꯆꯕ ꯉꯁꯤꯒꯤ ꯃꯤꯔꯣꯜꯅ ꯐꯪꯂꯤ꯫ ꯂꯩꯕꯥꯛ ꯑꯁꯤ ꯄꯤꯛꯆꯔꯕꯁꯨ ꯏꯄꯥ ꯏꯄꯨ ꯍꯥꯛꯇꯛꯇꯒꯤ ꯂꯩꯔꯛꯄ ꯊꯥꯡ ꯇꯥ, ꯁꯔꯤꯠ ꯁꯔꯥꯠ, ꯁꯦꯟꯖꯣꯡ ꯃꯥꯡꯖꯣꯡ ꯑꯃꯁꯨꯡ ꯁꯤꯡꯅꯔꯛꯂꯕꯗꯤ ꯃꯥꯌꯣꯛꯅꯗꯅ ꯂꯩꯗꯨꯅ ꯆꯦꯟꯈꯤꯗꯕ ꯏꯄꯥ ꯏꯄꯨꯁꯤꯡꯒꯤ ꯊꯧꯅꯥ ꯂꯤꯡꯖꯦꯜꯅ ꯇꯣꯉꯥꯟ ꯇꯣꯉꯥꯟꯕ ꯁꯛꯇꯤ ꯂꯩꯔꯕ ꯂꯩꯕꯥꯛꯁꯤꯡꯒꯤ ꯃꯔꯛꯇ ꯃꯅꯤꯄꯨꯔꯁꯨ ꯇꯣꯝꯊꯤꯟ ꯉꯥꯟꯕ ꯙ꯭ꯔꯨꯕ ꯇꯔꯥꯒꯨꯝ ꯃꯁꯦꯛ ꯃꯉꯥ ꯂꯩꯅ ꯅꯤꯡꯇꯝꯅ ꯄꯥꯜꯂꯛꯈꯤ꯫ ꯄꯨꯋꯥꯔꯤꯒꯤ ꯊꯦꯟꯈꯥꯡ ꯈꯔꯗ ꯃꯅꯤꯄꯨꯔꯒꯤ ꯅꯤꯡꯇꯝꯕꯕꯨ ꯁꯤꯡꯅꯔꯛꯂꯕꯗ ꯑꯩꯈꯣꯏꯒꯤ ꯊꯧꯅꯥ ꯐꯔꯕ ꯏꯄꯥ ꯏꯄꯨꯁꯤꯡꯅ ꯊꯋꯥꯏ ꯐꯥꯎꯕ ꯄꯥꯝꯃꯨꯕ ꯂꯩꯇꯅ ꯏꯃꯥ ꯂꯩꯕꯥꯛꯀꯤ ꯅꯤꯡꯇꯝꯕ ꯉꯥꯛꯅꯅꯕ ꯍꯣꯠꯅꯈꯤ꯫ ꯂꯩꯕꯥꯛ ꯑꯁꯤꯒꯤ ꯅꯤꯡꯇꯝ ꯄꯥꯂꯟ ꯊꯧꯔꯝ ꯑꯥꯖꯥꯗꯤ ꯀꯥ ꯑꯃꯔꯤꯠ ꯃꯍꯣꯠꯁꯕꯀ ꯃꯔꯤ ꯂꯩꯅꯅ ꯉꯁꯤꯒꯤ ꯇꯥꯡꯀꯛ ꯑꯁꯤꯗ ꯄꯨꯗꯨꯅ ꯂꯥꯛꯆꯔꯤ꯫ ꯃꯅꯤꯄꯨꯔꯒꯤ ꯅꯤꯡꯇꯝꯕ ꯉꯥꯛꯅꯕꯒꯤꯗꯃꯛ ꯄꯨꯟꯁꯤꯒꯤ ꯑꯔꯣꯏꯕ ꯃꯤꯀꯨꯞ ꯐꯥꯎꯕ ꯌꯦꯛꯅꯕꯁꯤꯡꯒ ꯊꯧꯅꯥ ꯐꯅ ꯂꯥꯟꯊꯦꯡꯅꯈꯤꯕ ꯃꯩꯇꯩ ꯑꯊꯧꯕ ꯇꯣꯞ ꯃꯦꯖꯔ ꯄꯥꯎꯅꯥ ꯕ꯭ꯔꯖꯕꯥꯁꯤꯒꯤ ꯋꯥꯔꯤ꯫ आजादी का अमृत महोत्सव। ꯄꯥꯎꯅꯥ ꯕ꯭ꯔꯖꯕꯥꯁꯤ ꯍꯥꯏꯔꯒ ꯃꯤꯌꯥꯝꯅ ꯍꯦꯟꯅ ꯈꯪꯅꯔꯤꯕ ꯄꯥꯎꯅꯝ ꯅꯣꯜ ꯁꯤꯡ ꯏꯪ ꯀꯨꯝꯖꯥ 1833ꯗ ꯃꯇꯝ ꯑꯗꯨꯗ ꯍꯥꯎꯕꯝ ꯂꯩꯀꯥꯏ ꯍꯥꯏꯅ ꯈꯪꯅꯈꯤꯕ ꯍꯧꯖꯤꯛꯀꯤꯅ ꯕꯥꯕꯨꯄꯥꯔꯥ ꯍꯥꯏꯔꯤꯕ ꯃꯐꯝ ꯑꯁꯤꯗ ꯄꯣꯛꯈꯤ꯫ ꯑꯊꯧꯕ ꯑꯁꯤꯒꯤ ꯉꯜꯂꯤꯉꯩ ꯄꯨꯟꯁꯤꯒꯤ ꯃꯇꯥꯡꯗ ꯄꯥꯎꯗꯝꯂꯗꯨꯅ ꯃꯍꯥꯛꯀꯤ ꯃꯁꯨ ꯁꯨꯊꯥꯡ ꯍꯧꯖꯤꯛ ꯍꯧꯖꯤꯛꯅ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ ꯑꯣꯏꯔꯤꯕ ꯄꯥꯎꯅꯝ ꯒꯨꯅꯤꯟꯗ꯭ꯔꯣꯅ ꯑꯁꯨꯝꯅ ꯐꯣꯡꯗꯣꯛꯂꯤ꯫ ꯑꯩꯈꯣꯏꯒꯤ ꯄꯥꯎꯅꯝ ꯅꯣꯜ ꯁꯤꯡ, ꯑꯀꯣꯟꯕꯗ ꯕ꯭ꯔꯖꯕꯥꯁꯤ ꯍꯥꯏꯅ ꯈꯪꯅꯈꯤꯕ, ꯃꯥꯁꯤ ꯗꯤꯁꯦꯝꯕꯔꯒꯤ ꯇꯥꯡ 20, 1833, ꯁꯒꯣꯜꯁꯦꯟ ꯅꯨꯃꯤꯠꯇ ꯄꯣꯛꯄ꯫ ꯑꯗꯣ ꯃꯥꯁꯤ ꯄꯣꯛꯄ ꯃꯐꯝꯅ ꯀꯗꯥꯏꯗꯅꯣ ꯍꯥꯏꯕꯗ ꯍꯥꯎꯕꯝ ꯂꯩꯀꯥꯏ ꯍꯥꯏꯅ, ꯉꯁꯤꯅ ꯕꯥꯕꯨꯄꯥꯔꯥ ꯍꯥꯏꯅ ꯈꯪꯅꯔꯤꯕ ꯕꯦꯡꯒꯣꯂꯤ ꯁ꯭ꯀꯨꯜꯒꯤ ꯅꯥꯀꯟꯁꯦ, ꯃꯁꯤ ꯍꯥꯎꯕꯝ ꯂꯩꯀꯥꯏ ꯍꯥꯏꯅ ꯈꯪꯅꯔꯝꯃꯤ꯫ ꯃꯁꯤꯗ ꯄꯣꯛꯄ꯫ ꯑꯗꯨꯒ ꯃꯍꯥꯛꯁꯤ ꯊꯥꯡ ꯇꯥ ꯇꯝꯕꯁꯤ ꯀꯔꯝꯍꯥꯏꯅ ꯇꯧꯒꯦ ꯍꯥꯏꯕ ꯃꯇꯝꯗ, ꯃꯥꯒꯤ ꯂꯣꯃꯥ ꯃꯦꯖꯣꯔ, ꯂꯣꯡꯖꯥꯝꯕ ꯃꯦꯖꯣꯔ ꯍꯥꯏꯅ ꯑꯩꯈꯣꯏ ꯌꯥꯝ ꯐꯥꯎꯕ ꯃꯅꯤꯄꯨꯔꯒꯤ ꯊꯥꯡ ꯇꯥꯒꯤ ꯃꯇꯝꯗꯨꯒꯤ ꯑꯐꯥꯎꯕ ꯆꯤꯟꯇꯥꯛꯄꯨꯔꯦꯟ ꯍꯥꯏꯒꯗ꯭ꯔꯥ, ꯑꯣꯖꯥ ꯍꯥꯏꯒꯗ꯭ꯔꯥ, ꯃꯁꯤꯒꯤ ꯃꯈꯥꯗ ꯇꯝꯕ꯫ ꯑꯃꯅ ꯕꯤꯅꯣꯗꯣ ꯃꯦꯖꯣꯔ ꯑꯊꯧꯕ ꯍꯥꯏꯅ, ꯃꯁꯤꯅ ꯃꯥꯒꯤ ꯃꯥꯝꯃꯅꯤ꯫ ꯃꯥꯝꯃꯁꯤꯒ ꯉꯁꯥꯏꯒꯤ ꯂꯣꯃꯥ ꯃꯦꯖꯣꯔ ꯍꯥꯏꯅ ꯑꯅꯤꯁꯤꯅ ꯃꯇꯝꯗꯨꯗ ꯑꯩꯈꯣꯏꯒꯤ ꯆꯟꯗ꯭ꯔꯀꯤꯔꯇꯤ ꯃꯍꯥꯔꯥꯖ ꯃꯇꯝꯗ ꯌꯥꯝ ꯐꯥꯎꯕ ꯊꯧꯅꯥ ꯐꯕ ꯑꯩꯈꯣꯏꯒꯤ ꯂꯥꯟꯗ ꯀꯔꯤꯗ ꯑꯩꯈꯣꯏ ꯆꯩꯊꯥꯔꯝ ꯀꯨꯃꯥꯔꯁꯨ ꯑꯗꯨꯝ ꯊꯦꯡꯅꯔꯝꯒꯅꯤ꯫ ꯃꯥꯁꯤ ꯌꯥꯝ ꯄꯤꯛꯏꯉꯩꯗꯒꯤ ꯑꯩꯈꯣꯏꯒꯤ ꯃꯇꯝꯗꯨꯗꯗꯤ ꯏꯖꯨꯀꯦꯁꯟ ꯍꯥꯏꯁꯦ ꯊꯥꯡ ꯇꯥ ꯑꯣꯏꯕꯅꯤꯅ ꯑꯩꯈꯣꯏ ꯏꯙꯧꯅ ꯇꯥꯛꯄꯤꯔꯝꯕꯗ ꯆꯍꯤ 5-6 ꯑꯗꯨꯋꯥꯏꯗꯒꯤ ꯇꯝꯃꯤ ꯍꯥꯏ ꯃꯣꯏꯅ ꯇꯝꯕꯁꯦ꯫ ꯄꯥꯎꯅꯥ ꯕ꯭ꯔꯖꯕꯥꯁꯤ ꯃꯆꯥꯅꯨꯄꯥꯁꯤ ꯇꯣꯟꯁꯅꯥ ꯀꯧꯋꯦꯕ, ꯑꯩꯒ ꯊꯦꯡꯅꯖꯧꯏ, 1965ꯇ ꯂꯩꯈꯤꯗꯕꯅꯤ꯫ ꯑꯗꯨꯃꯥꯏꯅ ꯇꯧꯗꯅ ꯊꯥꯡ ꯇꯥꯁꯦ ꯇꯝꯃꯛꯑꯦ꯫ ꯃꯁꯥꯒꯤ ꯆꯍꯤ 17 ꯁꯨꯕ 1850ꯁꯦ ꯁꯤꯗ ꯃꯥꯒꯤ ꯑꯄꯣꯛꯄ ꯑꯩꯈꯣꯏ ꯇꯨꯂꯁꯤꯡ ꯍꯥꯏꯅꯁꯨ ꯈꯪꯅꯩ, ꯅꯠꯇ꯭ꯔꯒ ꯇꯨꯜꯁꯤꯔꯥꯝ ꯍꯥꯏꯅꯁꯨ ꯈꯪꯅꯩ, ꯃꯥꯁꯤ ꯂꯩꯈꯤꯗꯕ꯫ ꯂꯩꯈꯤꯗꯕꯁꯤꯗ ꯕ꯭ꯔꯤꯟꯗꯥꯕꯟ ꯆꯠꯀꯦ, ꯍꯥꯏꯗꯤ ꯃꯇꯝꯗꯨꯒꯤ ꯑꯉꯛꯄ ꯋꯩꯁꯅꯕꯤꯖꯝꯒꯤ ꯑꯀꯟꯕ ꯀ꯭ꯂꯥꯏꯃꯦꯛꯁ ꯂꯥꯛꯄ ꯃꯇꯝꯅꯤ꯫ ꯑꯗ ꯑꯩ ꯁꯨꯃꯥꯏꯅ ꯇꯧꯗꯅ ꯑꯩꯈꯣꯏꯒꯤ ꯃꯊꯧ ꯃꯉꯝꯒꯤ ꯀꯔꯤꯒꯤ ꯆꯠꯀꯦꯅ ꯆꯠꯈꯤꯕ 1850ꯗꯅꯤꯀꯣ꯫ ꯃꯁꯤꯗ ꯆꯠꯂꯀꯥꯟꯁꯤꯗ ꯑꯩꯈꯣꯏꯒꯤ UPꯒꯤ ꯕ꯭ꯔꯤꯟꯗꯥꯕꯟꯁꯤꯗ ꯂꯩꯔꯦ꯫ ꯂꯩꯔꯀꯥꯟꯁꯤꯗ ꯃꯥꯁꯤ ꯃꯌꯥꯝ ꯄꯨꯝꯅꯃꯛ ꯀꯔꯃ ꯅꯨꯡꯃ ꯇꯧꯅꯕ ꯂꯣꯏꯅꯔꯀꯥꯟꯗ ꯃꯣꯏꯒꯤ ꯈꯣꯡꯕꯨꯗꯨꯗ ꯍꯟꯈ꯭ꯔꯦ꯫ ꯃꯥꯗꯤ ꯍꯜꯂꯣꯏ, ꯃꯇꯝ ꯈꯔ ꯂꯩꯍꯧꯅꯦꯅ꯫ ꯂꯩꯕꯁꯤꯅ ꯀꯃꯥꯏꯅ ꯇꯧꯒꯦꯗ, 1856ꯀꯤ ꯑꯥꯔꯂꯤ ꯄꯦꯔꯤꯌꯗꯁꯦ, ꯃꯁꯤꯗꯩꯁꯤꯗ ꯆꯍꯤ 6, ꯅꯤꯌꯔꯂꯤ 7 ꯌꯔꯁꯁꯤ ꯃꯥꯁꯤ ꯕ꯭ꯔꯤꯟꯗꯥꯕꯟ ꯂꯩꯔꯀꯥꯟꯗ ꯍꯜꯂꯛꯈꯤ꯫ ꯍꯜꯂꯛꯄꯁꯤꯗꯩꯁꯤꯗ ꯃꯥꯒꯤ ꯃꯥꯝꯃ ꯕꯤꯅꯣꯗꯣ ꯃꯦꯖꯣꯔꯁꯤꯅ ꯑꯩꯈꯣꯏꯒꯤ ꯃꯥꯁꯤ ꯏꯟꯇ꯭ꯔꯣꯗ꯭ꯌꯨꯁ ꯇꯧꯏ꯫ ꯆꯟꯗ꯭ꯔꯀꯤꯔꯇꯤ ꯃꯍꯥꯔꯥꯖꯅ ꯏꯟꯇ꯭ꯔꯣꯗ꯭ꯌꯨꯁ ꯇꯧꯕ ꯃꯇꯝꯁꯤꯗꯩꯁꯤꯗ, ꯃꯇꯝꯗꯨꯗ ꯆꯤꯟ ꯍꯤꯜꯁꯇ ꯂꯥꯟ ꯑꯃ ꯊꯦꯡꯅꯈꯤ꯫ ꯂꯥꯟꯁꯤꯗꯩꯁꯤꯗ ꯃꯥꯁꯤꯅ ꯌꯥꯝ ꯀꯟꯅ ꯃꯊꯧꯅꯥ ꯐꯅ ꯇꯧꯕꯁꯤꯗꯩꯁꯤꯗ, "ꯑꯦ, ꯀꯅꯥꯅꯣ ꯑꯁꯤꯒꯤ ꯅꯍꯥꯁꯦ?" ꯍꯥꯏ ꯃꯇꯝꯁꯤꯗꯩꯁꯤꯗ ꯃꯥꯒꯤ ꯃꯥꯝꯃꯁꯤꯒ ꯃꯥꯒꯤ ꯑꯣꯖꯥꯁꯤꯅ, "ꯑꯦ, ꯃꯁꯤꯗꯤ ꯅꯥꯎꯜ ꯁꯤꯡ ꯀꯧꯏ꯫ ꯑꯩꯗꯤ ꯀꯃꯥꯏꯅ ꯇꯧꯕꯅꯣ ꯃꯥꯁꯤ?" ꯍꯥꯏ ꯃꯇꯝꯁꯤꯗ ꯃꯥꯁꯤ ꯕ꯭ꯔꯖ ꯕ꯭ꯔꯤꯟꯗꯥꯕꯟꯗ ꯆꯍꯤ 7 ꯂꯩꯔꯨꯔꯦ ꯍꯥꯏꯅ ꯍꯥꯏꯕꯗꯒꯤ ꯃꯥꯁꯤ, "ꯑꯦ, ꯑꯗꯨꯗꯤ ꯃꯥꯁꯤ ꯕ꯭ꯔꯖꯒꯤ ꯃꯤꯅꯤ, ꯕ꯭ꯔꯖꯕꯥꯁꯤ ꯀꯧꯔꯁꯤ꯫ ꯑꯣꯔꯤꯖꯤꯅꯦꯜ ꯃꯥ ꯃꯩꯇꯩ ꯑꯣꯏꯔꯁꯨ ꯀꯨꯏꯅ ꯕ꯭ꯔꯤꯟꯗꯥꯕꯟꯗ ꯂꯩꯔꯦ, ꯕ꯭ꯔꯖꯕꯥꯁꯤ ꯀꯧꯒꯦꯅ" ꯁꯨꯃꯥꯏꯅ ꯇꯧꯋꯤ꯫ ꯁꯨꯃꯥꯏꯅ ꯇꯧꯗꯅ ꯂꯩꯔꯦ꯫ ꯃꯥꯁꯤ ꯅꯤꯡꯊꯧꯒꯤ ꯁꯨꯕꯦꯗꯥꯔ ꯑꯣꯏꯔ ꯃꯇꯝꯁꯤꯗ ꯃꯥꯁꯤ ꯔꯤꯖꯥꯏꯟ ꯇꯧꯔꯦ꯫ ꯔꯤꯖꯥꯏꯟ ꯇꯧꯕꯒꯤ ꯃꯔꯝꯗꯤ ꯀꯔꯤꯒꯤꯅꯣ ꯍꯥꯏꯅ ꯑꯩꯈꯣꯏ ꯏꯕꯨꯙꯧ ꯍꯣꯏꯅ ꯍꯥꯏꯕ ꯃꯇꯝꯗ, ꯃꯥꯁꯤ ꯁꯨꯝ ꯃꯇꯝꯁꯤꯗꯩꯁꯤꯗ ꯃꯥꯁꯤ ꯕ꯭ꯔꯤꯇꯤꯁꯁꯤ ꯌꯥꯝ ꯌꯥꯗꯕ꯫ ꯌꯥꯗꯕ ꯍꯥꯏꯗꯤ ꯆꯍꯤ 7ꯁꯤ ꯃꯥꯅ UPꯗ ꯂꯩꯔꯨꯕꯅꯤꯅ, ꯃꯥꯅ ꯕ꯭ꯔꯤꯇꯤꯁꯀꯤ ꯌꯥꯝꯅ ꯀꯩꯅꯣ ꯇꯧꯕ ꯈꯣꯠꯄꯁꯦ ꯃꯥ ꯑꯗꯨꯝ ꯊꯦꯡꯅꯔꯛꯄ ꯈꯣꯠꯄ, ꯑꯗꯨꯒꯤ ꯋꯥꯔꯤꯒꯁꯨ ꯑꯗꯨꯝ ꯂꯤꯔꯝꯕ ꯖꯥꯠꯅꯦꯕ꯫ "ꯁꯥꯍꯦꯕ ꯑꯩꯁꯦ ꯐꯠꯇꯕꯅꯤ, ꯑꯗꯨ ꯇꯧꯕꯅꯤ, ꯑꯗꯥ ꯇꯧꯕꯅꯤ" ꯀꯥꯏꯅ ꯃꯣꯏꯅ ꯁꯨꯃꯥꯏꯅ ꯇꯧꯕꯅꯤ꯫ ꯑꯗꯨꯃꯥꯏꯅ ꯇꯧꯕꯗꯒꯤ ꯃꯥꯁꯤ ꯔꯤꯖꯥꯏꯟ ꯇꯧꯔꯦ꯫ ꯃꯇꯝꯁꯤꯗꯩꯁꯤꯗ ꯃꯥꯁꯤ ꯑꯩꯈꯣꯏꯒꯤ ꯂꯥꯏꯁꯣꯡ ꯂꯩꯔꯛꯁꯦ, ꯀꯩꯁꯥꯝꯊꯣꯡ ꯂꯥꯏꯁꯣꯡ ꯂꯩꯔꯛꯁꯤ ꯃꯁꯤꯗꯩꯁꯤꯗ ꯂꯩꯔꯦ꯫ ꯊꯥꯡ ꯇꯝꯕꯤ ꯍꯥꯏ, ꯑꯩꯈꯣꯏꯒꯤ ꯆꯤꯡꯂꯦꯟ ꯁꯅꯥꯍꯣꯏ ꯀꯔꯤ ꯃꯌꯥꯝꯁꯤꯡ ꯊꯥꯡ ꯇꯝꯕꯤꯕ ꯑꯣꯖꯥ ꯑꯣꯏꯅ ꯂꯩ꯫ ꯑꯁꯨꯃꯥꯏꯅ ꯇꯧꯗꯅ ꯊꯥꯡ ꯇꯥ ꯇꯝꯕꯤꯗꯨꯅ ꯂꯩꯔꯤꯉꯩ ꯃꯇꯝꯁꯤꯗꯩꯁꯤꯗ ꯀꯔꯝꯍꯥꯏꯅ ꯇꯧꯒꯦꯗ, ꯕꯣꯔꯥ ꯆꯥꯎꯕꯒꯤ ꯂꯥꯟ ꯇꯧꯔꯦꯀꯣ꯫ ꯕꯣꯔꯥ ꯆꯥꯎꯕꯒꯤ ꯂꯥꯟꯗꯤ ꯃꯌꯥꯝ ꯄꯨꯝꯅꯃꯛ ꯇꯥꯕꯤꯔꯝꯅꯤꯀꯣ꯫ ꯃꯁꯤꯗꯩꯁꯤ ꯌꯥꯎꯔꯨꯕꯒꯤ ꯃꯥꯁꯤ ꯑꯩꯈꯣꯏꯒꯤ ꯀꯩꯅꯣꯗ ꯑꯩꯈꯣꯏꯒꯤ ꯅꯖꯔꯕꯟꯗꯤ ꯍꯥꯏꯅ ꯃꯇꯝꯗꯨꯗ ꯂꯩꯔꯦ꯫ ꯂꯩ ꯃꯇꯝꯁꯤꯗꯩꯁꯤꯗ 1891 ꯁꯤꯒꯤ ꯁꯦꯞꯇꯦꯝꯕꯔ 22ꯗ ꯊꯥꯗꯣꯛꯑꯀꯥꯟꯁꯤꯗꯩꯁꯤꯗ ꯃꯥꯁꯤ ꯃꯌꯨꯝꯗ ꯂꯩꯔꯦ꯫ ꯂꯩꯔꯀꯥꯟꯁꯤꯗ ꯑꯩꯈꯣꯏ ꯀꯩꯗꯧꯁꯤꯅ ꯉꯁꯥꯏ ꯃꯥꯔꯆꯀꯤ ꯇꯥꯡ 21, 22ꯁꯤꯗꯩꯁꯤꯗ ꯀ꯭ꯋꯤꯟꯇꯟ ꯍꯣꯏ ꯀꯔꯤ ꯍꯣꯏ ꯂꯥꯛꯑꯦ꯫ ꯀꯣꯅꯨꯡꯗ ꯁꯨꯃꯥꯏꯅ ꯇꯧꯅ ꯁꯥꯍꯦꯕ ꯂꯥꯟꯗꯥꯔꯦ ꯍꯥꯏꯕ ꯇꯥꯕ ꯃꯇꯝꯁꯤꯗꯩꯁꯤꯗ ꯃꯌꯨꯝꯗꯒꯤ ꯂꯥꯏꯁꯣꯡ ꯂꯩꯔꯛꯇꯒꯤ ꯀꯣꯅꯨꯡ ꯇꯥꯟꯅ ꯆꯦꯜꯂꯦꯕ꯫ ꯀꯣꯅꯨꯡ ꯇꯥꯟꯅ ꯆꯦꯜꯂꯀꯥꯟꯁꯤꯗꯩꯁꯤꯗ ꯇꯣꯞ ꯒꯥꯔꯣꯠ ꯍꯥꯏꯁꯦ ꯁꯤꯇꯥꯗꯦꯜꯁꯤꯗꯒꯤ ꯇꯣꯞ ꯑꯃ ꯂꯧꯊꯣꯛꯑꯒ ꯕ꯭ꯔꯤꯇꯤꯁ ꯔꯦꯁꯤꯗꯦꯟꯁꯤ ꯇꯥꯟꯅ ꯀꯥꯞꯄꯦꯕ꯫ ꯀꯥꯞꯄꯁꯤꯗꯒꯤ ꯃꯥꯅ ꯂꯥꯟꯁꯤ ꯑꯩꯈꯣꯏꯒꯤ ꯀꯣꯟꯊꯪꯗ ꯕ꯭ꯔꯤꯇꯤꯁꯀ ꯀꯩꯅꯣꯒ ꯑꯩꯈꯣꯏꯒꯤ ꯁꯔꯦꯟꯗꯔꯒ ꯇꯧꯅꯗꯅ ꯈꯣꯠꯅꯗꯅ ꯇꯧꯔꯦꯀꯣ ꯕ꯭ꯔꯤꯇꯤꯁꯁꯤꯡꯁꯦ꯫ ꯃꯍꯥꯔꯥꯖ ꯁꯨꯔꯆꯟꯗ꯭ꯔꯅ ꯅꯤꯡꯊꯧ ꯈꯨꯕꯝ ꯊꯥꯗꯣꯛꯇꯨꯅ ꯕ꯭ꯔꯤꯟꯗꯥꯕꯟꯗ ꯇꯤꯔꯊ ꯆꯠꯀꯅꯤ ꯍꯥꯏꯗꯨꯅ ꯆꯠꯈ꯭ꯔꯒ ꯕ꯭ꯔꯤꯇꯤꯁ ꯏꯟꯗꯤꯌꯥ ꯒꯚꯔꯟꯃꯦꯟꯠꯇ ꯆꯪꯁꯤꯟꯗꯨꯅ ꯃꯍꯥꯛꯀꯤ ꯅꯤꯡꯊꯧ ꯈꯨꯕꯝ ꯃꯅꯥꯎꯁꯤꯡꯅ ꯃꯨꯟꯕꯤꯍꯧꯔꯦ, ꯍꯟꯖꯤꯟꯍꯟꯕꯤꯌꯨ ꯍꯥꯏꯗꯨꯅ ꯑꯏꯕ ꯆꯦꯔꯣꯜ ꯄꯤꯁꯤꯜꯂꯨꯕꯗꯒꯤ ꯑꯦꯡꯒ꯭ꯂꯣ ꯃꯅꯤꯄꯨꯔꯤ ꯂꯥꯟꯖꯥꯎ ꯑꯁꯤ ꯑꯣꯏꯔꯛꯅꯕꯒꯤ ꯑꯆꯧꯕ ꯃꯔꯝ ꯑꯣꯏꯈꯤ꯫ ꯕ꯭ꯔꯤꯇꯤꯁ ꯏꯟꯗꯤꯌꯥ ꯒꯚꯔꯟꯃꯦꯟꯠꯅ ꯃꯃꯥꯡꯊꯛꯇꯒꯤ ꯃꯅꯤꯡꯇꯝꯕ ꯃꯅꯤꯄꯨꯔꯕꯨ ꯃꯈꯣꯏꯒꯤ ꯃꯈꯥꯗ ꯂꯣꯏꯂꯝ ꯑꯣꯏꯅ ꯊꯝꯅꯅꯕ ꯂꯨꯝꯗꯨꯅ ꯂꯥꯛꯄ ꯇꯥꯟꯖꯥ ꯑꯗꯨ ꯃꯪꯐꯥꯎꯅꯈꯤ꯫ ꯁꯨꯔꯆꯟꯗ꯭ꯔ ꯃꯍꯥꯔꯥꯖꯀꯤ ꯑꯏꯕ ꯆꯦꯔꯣꯜꯗꯨꯒꯤ ꯈꯨꯗꯣꯡꯆꯥꯕ ꯂꯧꯗꯨꯅ ꯑꯁꯥꯝꯒꯤ ꯆꯤꯐ ꯀꯃꯤꯁꯅꯔ ꯃꯤꯁꯇꯔ ꯀ꯭ꯋꯤꯟꯇꯟꯗ ꯃꯇꯤꯛ ꯆꯥꯕ ꯈꯨꯠꯂꯥꯏ, ꯂꯥꯟꯃꯤ ꯑꯃꯗꯤ ꯑꯔꯣꯟꯕ ꯋꯥꯐꯝꯁꯤꯡ ꯁꯤꯟꯅꯗꯨꯅ ꯃꯅꯤꯄꯨꯔꯗ ꯊꯥꯔꯛꯈꯤ꯫ ꯃꯤꯁꯇꯔ ꯀ꯭ꯋꯤꯟꯇꯟꯅ ꯃꯅꯤꯄꯨꯔꯗ ꯍꯦꯛ ꯌꯧꯔꯛꯄꯒ ꯃꯊꯪ ꯃꯊꯪ ꯗꯔꯕꯥꯔ ꯁꯤꯟꯗꯨꯅ ꯕ꯭ꯔꯤꯇꯤꯁ ꯂꯩꯉꯥꯛꯇ ꯑꯌꯦꯠꯄ ꯄꯤꯔꯛꯀꯗꯕ ꯖꯨꯕꯔꯥꯖ ꯇꯤꯀꯦꯟꯗ꯭ꯔꯖꯤꯠꯄꯨ ꯐꯥꯗꯨꯅ ꯑꯇꯣꯞꯄ ꯂꯩꯕꯥꯛꯇ ꯂꯣꯏ ꯊꯥꯅꯕ ꯍꯣꯠꯅꯕꯗ ꯃꯥꯏ ꯄꯥꯛꯈꯤꯗꯦ꯫ ꯏꯪ ꯀꯨꯝꯖꯥ 1891ꯒꯤ ꯃꯥꯔꯆꯀꯤ ꯇꯥꯡ 24ꯒꯤ ꯑꯉꯟꯕ ꯑꯌꯨꯛꯇ ꯕ꯭ꯔꯤꯇꯤꯁ ꯏꯟꯗꯤꯌꯥ ꯒꯚꯔꯟꯃꯦꯟꯠꯅ ꯍꯨꯔꯥꯟ ꯂꯥꯂꯣꯡꯗ ꯃꯅꯤꯄꯨꯔꯒꯤ ꯁꯅꯥ ꯀꯣꯅꯨꯡꯗ ꯂꯥꯟꯗꯥꯁꯤꯟꯗꯨꯅ ꯇꯤꯀꯦꯟꯗ꯭ꯔꯖꯤꯠꯄꯨ ꯐꯥꯅꯅꯕ ꯍꯣꯠꯅꯕꯗ ꯕ꯭ꯔꯤꯇꯤꯁꯅ ꯃꯅꯤꯄꯨꯔꯒꯤ ꯃꯈꯨꯠꯇ ꯃꯥꯏꯊꯤꯔꯗꯨꯅ ꯃꯈꯣꯏꯒꯤ ꯁꯛꯅꯥꯏꯔꯕ ꯑꯣꯐꯤꯁꯥꯔ ꯃꯉꯥ ꯀꯪꯂꯥ ꯁꯥ ꯃꯃꯥꯡꯗ ꯃꯉꯛ ꯀꯛꯇꯨꯅ ꯍꯥꯠꯈꯤ꯫ ꯃꯁꯤꯒꯤ ꯃꯈꯥ ꯆꯠꯊꯔꯛꯄꯗ ꯕ꯭ꯔꯤꯇꯤꯁ ꯏꯟꯗꯤꯌꯥ ꯒꯚꯔꯟꯃꯦꯟꯠꯅ ꯃꯅꯤꯄꯨꯔꯒꯤ ꯃꯊꯛꯇ ꯂꯃꯟ ꯈꯨꯝꯕ ꯑꯣꯏꯅ ꯃꯥꯔꯆꯀꯤ ꯇꯥꯡ 31, ꯏꯪ ꯀꯨꯝꯖꯥ 1891ꯗ ꯃꯅꯤꯄꯨꯔꯒꯤ ꯃꯊꯛꯇ ꯂꯥꯟ ꯇꯧꯔꯦ ꯍꯥꯏꯅ ꯂꯥꯎꯊꯣꯛꯇꯨꯅ ꯃꯥꯏꯀꯩ ꯑꯍꯨꯝꯗꯒꯤ ꯃꯅꯤꯄꯨꯔ ꯇꯝꯅ ꯂꯥꯟꯗꯥꯔꯛꯈꯤ꯫ ꯈꯨꯃꯥꯡ ꯌꯥꯟꯕ ꯕ꯭ꯔꯤꯇꯤꯁ ꯂꯥꯟꯃꯤꯒꯤ ꯑꯦꯗꯚꯥꯟꯁ ꯄꯥꯏꯑꯣꯅꯤꯌꯔ ꯀꯂꯝꯒꯤ ꯂꯥꯟꯃꯤ ꯇꯦꯡꯒꯣꯜ ꯑꯃ ꯃꯅꯤꯄꯨꯔꯒꯤ ꯂꯝꯈꯩ ꯃꯅꯨꯡꯗ ꯑꯦꯄ꯭ꯔꯤꯜ 17ꯇ ꯌꯧꯔꯛꯄꯒꯤ ꯂꯥꯟꯄꯥꯎ ꯁꯅꯥ ꯀꯣꯅꯨꯡꯗ ꯐꯪꯈꯤ ꯑꯃꯁꯨꯡ ꯈꯥ ꯃꯩꯔꯝꯒꯤ ꯂꯥꯟ ꯉꯥꯛꯅꯅꯕ ꯊꯧꯔꯥꯡ ꯇꯧꯈꯤ꯫ ꯃꯅꯤꯄꯨꯔꯒꯤ ꯑꯊꯧꯕꯁꯤꯡꯒꯤ ꯂꯥꯟꯃꯤ ꯇꯦꯡꯒꯣꯜ ꯁꯦꯝꯗꯨꯅ ꯀꯛꯆꯤꯡ ꯑꯃꯁꯨꯡ ꯄꯂꯦꯟꯗ ꯂꯥꯟ ꯆꯠꯅꯅꯕ ꯁꯦꯝ ꯁꯥꯈꯤ꯫ ꯈꯥ ꯃꯩꯔꯝꯒꯤ ꯂꯥꯂꯝꯒꯤ ꯂꯥꯟꯐꯝꯁꯤꯡ ꯂꯨꯁꯤꯜꯂꯛꯀꯗꯧꯔꯦ ꯍꯥꯏꯅ ꯁꯅꯈ꯭ꯌꯥ ꯂꯣꯀꯦꯟꯗ꯭ꯔ ꯕꯤꯔꯖꯤꯠ ꯋꯥꯡꯈꯩꯔꯥꯛꯄꯕꯨ ꯈꯥ ꯃꯩꯔꯝꯒꯤ ꯑꯣꯚꯔꯑꯣꯜ ꯀꯃꯥꯟꯗꯔ ꯑꯗꯨꯒ ꯃꯦꯖꯔ ꯖꯦꯅꯔꯦꯜ ꯌꯦꯡꯈꯣꯏꯕ ꯔꯨꯗ꯭ꯔꯅ ꯉꯝꯊꯪ ꯍꯥꯞꯇꯨꯅ ꯍꯥꯎꯕꯝ ꯃꯆꯥ ꯑꯉꯥꯍꯜ ꯃꯦꯖꯔ ꯑꯃꯁꯨꯡ ꯃꯅꯤꯄꯨꯔ ꯂꯥꯟꯃꯤ 700 ꯄꯨꯗꯨꯅ ꯊꯧꯕꯥꯜꯗ ꯂꯥꯟ ꯉꯥꯛꯅꯅꯕ ꯆꯠꯈꯤ꯫ ꯈꯥ ꯃꯩꯔꯝꯂꯣꯝꯒꯤ ꯂꯥꯟꯐꯝꯗ ꯃꯦꯖꯔ ꯆꯣꯡꯊꯥꯃꯤꯌꯥꯅ ꯂꯥꯟꯖꯤꯡꯂꯦꯟ ꯑꯣꯏꯕ, ꯇꯣꯞ ꯃꯦꯖꯔ ꯄꯥꯎꯅꯥ ꯕ꯭ꯔꯖꯕꯥꯁꯤꯅ ꯉꯝꯊꯪ ꯑꯣꯏꯕ, ꯁꯅꯈ꯭ꯌꯥ ꯆꯤꯡꯂꯦꯟꯁꯅꯥ, ꯐꯨꯡꯒꯥꯅꯥꯏ ꯁꯪꯂꯥꯛꯄ, ꯃꯦꯖꯔ ꯍꯩꯔꯥꯡ ꯈꯣꯡꯖꯥ, ꯈꯨꯝꯕꯣꯡ ꯃꯦꯖꯔꯅꯆꯤꯡꯕ ꯌꯥꯎꯕ ꯂꯥꯟꯃꯤ 400ꯒ ꯂꯣꯏꯅꯅ ꯑꯐꯣꯡꯕ ꯂꯝꯕꯤ ꯕ꯭ꯔꯍꯃꯥ ꯁꯨꯒꯅꯨ ꯔꯣꯗꯇ ꯏꯪ ꯀꯨꯝꯖꯥ 1891ꯒꯤ ꯑꯦꯄ꯭ꯔꯤꯜꯒꯤ ꯇꯥꯡ 20ꯒꯤ ꯅꯨꯃꯤꯠ ꯌꯨꯡꯕ ꯃꯇꯝꯗ ꯈꯣꯡꯍꯧꯗꯨꯅ ꯂꯥꯟ ꯆꯠꯈꯤ꯫ ꯑꯗꯨꯒ ꯑꯔꯣꯟꯕ ꯂꯝꯕꯤꯗ ꯏꯝꯐꯥꯜ ꯊꯧꯕꯥꯜ ꯃꯣꯏꯔꯥꯡ ꯄꯜꯂꯤ ꯂꯝꯕꯤꯗ ꯋꯥꯡꯈꯩ ꯃꯩꯔꯥꯕ ꯃꯦꯖꯔ ꯃꯊꯟꯇꯅ ꯂꯥꯟꯃꯤ 700 ꯄꯨꯗꯨꯅ ꯍꯥꯏꯔꯤꯕ ꯑꯦꯄ꯭ꯔꯤꯜ 20 ꯅꯨꯃꯤꯠꯁꯤꯒꯤ ꯑꯍꯤꯡ ꯅꯣꯡꯌꯥꯏꯗ ꯈꯣꯡꯍꯧꯗꯨꯅ ꯄꯂꯦꯟꯒꯤ ꯕ꯭ꯔꯤꯇꯤꯁ ꯇꯦꯡꯒꯣꯜ ꯊꯨꯒꯥꯏꯅꯕ ꯈꯣꯡꯁꯥꯟꯈꯤ꯫ ꯑꯐꯣꯡꯕ ꯂꯝꯕꯤ ꯕ꯭ꯔꯍꯃꯥ ꯔꯣꯗꯇ ꯆꯠꯂꯤꯕ ꯇꯣꯞ ꯃꯦꯖꯔ ꯄꯥꯎꯅꯥ ꯕ꯭ꯔꯖꯕꯥꯁꯤꯒꯤ ꯀꯥꯡꯕꯨ ꯆꯣꯡꯊꯥꯃꯤꯌꯥꯅ ꯂꯨꯆꯤꯡꯕ ꯂꯥꯟꯃꯤ 700 ꯑꯗꯨꯅ ꯊꯧꯕꯥꯜꯗ ꯁꯥꯔꯤꯕ ꯃꯅꯤꯄꯨꯔ ꯇꯦꯡꯒꯣꯜꯗ ꯅꯨꯃꯤꯗꯥꯡ ꯄꯨꯡ 8 ꯇꯥꯕꯗ ꯊꯨꯡꯈꯤ꯫ ꯊꯧꯕꯥꯜ ꯇꯦꯡꯒꯣꯜꯗ ꯑꯍꯤꯡꯁꯤ ꯈꯟꯅꯔꯒ ꯄꯟꯃꯥꯡ ꯇꯦꯡꯒꯣꯜ ꯑꯃ ꯋꯥꯡꯖꯤꯡꯗ ꯁꯥꯅꯅꯕ ꯑꯃꯁꯨꯡ ꯇꯣꯞ ꯃꯦꯖꯔ ꯄꯥꯎꯅꯥ ꯕ꯭ꯔꯖꯕꯥꯁꯤ ꯌꯥꯎꯕ ꯃꯅꯤꯄꯨꯔ ꯂꯥꯟꯃꯤ 400ꯅ ꯄꯂꯦꯟ ꯇꯝꯅ ꯆꯠꯈꯤꯅꯕ, ꯑꯗꯨꯒ ꯃꯦꯖꯔ ꯖꯦꯅꯔꯦꯜ ꯌꯦꯡꯈꯣꯏꯕ ꯔꯨꯗ꯭ꯔ ꯑꯃꯁꯨꯡ ꯆꯣꯡꯊꯥꯝ ꯑꯌꯥꯄꯨꯔꯦꯜ ꯃꯦꯖꯔ ꯑꯅꯤꯅ ꯂꯥꯟꯃꯤ 300 ꯄꯨꯗꯨꯅ ꯋꯥꯡꯖꯤꯡꯒꯤꯗꯃꯛ ꯅꯣꯡ ꯉꯥꯟꯕꯒ ꯑꯦꯄ꯭ꯔꯤꯜ 21ꯗ ꯈꯣꯡꯁꯥꯜꯂꯛꯈꯤ꯫ ꯋꯥꯡꯖꯤꯡꯗ ꯌꯦꯡꯈꯣꯏꯕ ꯔꯨꯗ꯭ꯔ ꯑꯃꯗꯤ ꯆꯣꯡꯊꯥ ꯑꯌꯥꯄꯨꯔꯦꯜꯒ ꯇꯦꯡꯒꯣꯜ ꯁꯥꯅꯅꯕ ꯂꯩꯍꯧꯔꯒ ꯇꯣꯞ ꯃꯦꯖꯔ ꯄꯥꯎꯅꯥ ꯕ꯭ꯔꯖꯕꯥꯁꯤ ꯌꯥꯎꯕ ꯂꯥꯟꯃꯤ 400 ꯑꯗꯨꯅ ꯄꯂꯦꯟꯗ ꯂꯥꯟꯗꯥꯔꯨꯅꯕ ꯋꯥꯡꯖꯤꯡꯗꯒꯤ ꯆꯠꯈꯤ꯫ ꯄꯂꯦꯟ ꯇꯝꯅ ꯃꯥꯡꯂꯣꯝꯗ ꯆꯪꯁꯤꯜꯂꯛꯂꯤꯕ ꯇꯣꯞ ꯃꯦꯖꯔ ꯄꯥꯎꯅꯥ ꯕ꯭ꯔꯖꯕꯥꯁꯤ ꯌꯥꯎꯕ ꯆꯣꯡꯊꯥ ꯃꯤꯌꯥ ꯃꯦꯖꯔꯒꯤ ꯀꯥꯡꯕꯨꯅ ꯃꯅꯥꯛꯇ ꯂꯩꯔꯝꯕ ꯁꯥꯄꯝ ꯈꯨꯟꯒꯤ ꯈꯨꯟꯖꯥꯁꯤꯡꯗꯒꯤ ꯕ꯭ꯔꯤꯇꯤꯁ ꯂꯥꯟꯃꯤꯁꯤꯡꯒꯤ ꯏ ꯄꯥꯎ ꯂꯧꯕ ꯃꯇꯝꯗ ꯀꯛꯆꯤꯡ ꯈꯨꯟ ꯕ꯭ꯔꯤꯇꯤꯁꯅ ꯂꯧꯈ꯭ꯔꯦ, ꯃꯐꯝꯗꯨꯗ ꯕ꯭ꯔꯤꯇꯤꯁ ꯁꯤꯐꯥꯏꯁꯤꯡ ꯆꯠꯊꯣꯛ ꯆꯠꯁꯤꯟ ꯇꯧꯗꯨꯅ ꯂꯩꯈ꯭ꯔꯦ ꯍꯥꯏꯕ ꯄꯥꯎ ꯑꯁꯤ ꯐꯪꯈꯤ꯫ ꯑꯗꯨꯗꯁꯨ ꯅꯠꯇꯅ ꯕ꯭ꯔꯤꯇꯤꯁꯀꯤ ꯁꯒꯣꯜ ꯇꯣꯡꯕ ꯂꯥꯟꯃꯤꯅ ꯃꯐꯝ ꯑꯗꯨ ꯀꯣꯏꯊꯨꯡ ꯊꯨꯡꯅ ꯆꯠꯇꯨꯅ ꯂꯩꯔꯦ ꯍꯥꯏꯕ ꯄꯥꯎ ꯑꯁꯤꯁꯨ ꯐꯪꯈꯤ꯫ ꯋꯥꯐꯝꯁꯤꯡ ꯑꯁꯤ ꯇꯥꯔꯕ ꯃꯇꯨꯡꯗ ꯂꯥꯟꯖꯤꯡꯒꯤ ꯈꯣꯡꯐꯝꯗ ꯈꯨꯗꯣꯡ ꯊꯤꯅꯤꯡꯉꯥꯏ ꯑꯣꯏꯔꯦ ꯍꯥꯏꯕꯁꯤ ꯂꯥꯟꯖꯤꯡꯂꯦꯟ ꯑꯣꯏꯔꯛꯂꯤꯕ ꯆꯣꯡꯊꯥ ꯃꯤꯌꯥ ꯃꯦꯖꯔꯅ ꯈꯟꯈꯤ꯫ ꯃꯔꯝ ꯑꯁꯤꯅ ꯃꯥꯡꯂꯣꯝꯗ ꯆꯪꯁꯤꯟꯕꯒꯤ ꯈꯣꯡꯖꯪ ꯑꯁꯤ ꯂꯦꯞꯇꯨꯅ ꯈꯣꯡꯖꯣꯝꯗ ꯇꯦꯡꯒꯣꯜ ꯁꯥꯗꯨꯅ ꯂꯥꯟ ꯉꯥꯛꯇꯨꯅ ꯂꯩꯕꯅ ꯐꯔꯒꯅꯤ ꯍꯥꯏꯗꯨꯅ ꯂꯥꯟꯖꯤꯡꯂꯦꯟ ꯃꯊꯪ ꯑꯣꯏꯔꯤꯕ ꯇꯣꯞ ꯃꯦꯖꯔ ꯄꯥꯎꯅꯥ ꯕ꯭ꯔꯖꯕꯥꯁꯤꯗ ꯍꯧꯗꯣꯛꯈꯤ꯫ ꯂꯥꯂꯝꯁꯤꯒꯤ ꯃꯅꯤꯡ ꯇꯦꯡꯒꯣꯜꯗ ꯂꯩꯔꯤꯕ ꯂꯥꯂꯝꯒꯤ ꯂꯥꯟꯖꯤꯡ ꯄꯨꯔꯦꯟ ꯁꯅꯈ꯭ꯌꯥ ꯂꯣꯀꯦꯟꯗ꯭ꯔ ꯕꯤꯔꯖꯤꯠ ꯋꯥꯡꯈꯩꯔꯥꯛꯄꯗꯁꯨ ꯄꯥꯎ ꯊꯥꯗꯨꯅ ꯑꯌꯥꯕ ꯌꯥꯊꯪ ꯂꯧꯈ꯭ꯔꯦ꯫ ꯆꯣꯡꯊꯥ ꯃꯤꯌꯥ ꯃꯦꯖꯔ ꯑꯃꯁꯨꯡ ꯄꯥꯎꯅꯥ ꯕ꯭ꯔꯖꯕꯥꯁꯤ ꯇꯣꯞ ꯃꯦꯖꯔ ꯑꯅꯤꯅ ꯂꯨꯆꯤꯡꯕ ꯂꯥꯟꯃꯤ 400, ꯁꯅꯈ꯭ꯌꯥ ꯆꯤꯡꯂꯦꯟ ꯁꯅꯥ, ꯃꯦꯖꯔ ꯍꯩꯔꯥꯡ ꯈꯣꯡꯖꯥ, ꯈꯨꯝꯕꯣꯡ ꯃꯦꯖꯔꯅꯆꯤꯡꯕ ꯑꯀꯟ ꯑꯊꯧ ꯃꯌꯥꯝ ꯄꯥꯎꯅꯥ ꯕ꯭ꯔꯖꯕꯥꯁꯤꯒꯤ ꯊꯥꯡ ꯇꯥꯒꯤ ꯁꯦꯕꯣꯛ, ꯑꯉꯥꯡ ꯃꯆꯥ ꯃꯦꯖꯔꯅꯆꯤꯡꯕꯁꯨ ꯄꯂꯦꯟꯗ ꯂꯥꯟ ꯂꯥꯟꯖꯪꯒꯅꯤ ꯍꯥꯏꯅ ꯂꯥꯛꯂꯤꯕꯗꯨ ꯀꯛꯆꯤꯡꯗ ꯕ꯭ꯔꯤꯇꯤꯁ ꯂꯥꯟꯃꯤ ꯆꯪꯈ꯭ꯔꯦ, ꯂꯩꯈ꯭ꯔꯦ ꯍꯥꯏꯕ ꯄꯥꯎꯗꯨꯅ ꯈꯣꯡꯖꯣꯝꯗ ꯄꯟꯊꯗꯨꯅ ꯆꯣꯡꯊꯥ ꯃꯤꯌꯥ ꯃꯦꯖꯔꯅ ꯂꯥꯟꯖꯤꯡꯂꯦꯟ ꯑꯣꯏꯕ ꯇꯦꯡꯒꯣꯜꯗꯨꯒ ꯋꯥꯡꯖꯤꯡ ꯇꯦꯡꯒꯣꯜꯒꯤ ꯂꯥꯟꯃꯤꯁꯤꯡꯒꯅ ꯈꯣꯡꯖꯣꯝꯗ ꯂꯥꯟ ꯉꯥꯛꯅꯅꯕꯒꯤꯗꯃꯛ ꯂꯥꯟꯕꯟ ꯁꯥꯈꯤ ꯑꯃꯁꯨꯡ ꯂꯥꯟ ꯉꯥꯛꯅꯕ ꯉꯥꯏꯗꯨꯅ ꯂꯩꯈꯤ꯫ ꯕ꯭ꯔꯤꯇꯤꯁꯀꯤ ꯌꯥꯝꯂꯕ ꯂꯥꯟꯃꯤ ꯑꯃꯗꯤ ꯃꯇꯤꯛ ꯆꯥꯔꯕ ꯈꯨꯠꯂꯥꯏꯁꯤꯡ ꯑꯗꯨꯒ ꯃꯅꯤꯄꯨꯔꯒꯤ ꯃꯁꯤꯡ ꯌꯥꯝꯖꯗꯕ ꯂꯥꯟꯃꯤ ꯈꯔꯈꯛꯇꯨꯒ ꯂꯥꯟꯊꯦꯡꯅꯕꯗ ꯃꯥꯏꯊꯤꯔꯒꯅꯤ ꯈꯪꯅ ꯈꯪꯅ ꯃꯅꯤꯄꯨꯔꯒꯤ ꯑꯊꯧꯕꯁꯤꯡ ꯑꯗꯨꯅ ꯂꯥꯟꯕꯟ ꯃꯅꯨꯡꯗ ꯆꯪꯁꯤꯜꯂꯛꯄ ꯕ꯭ꯔꯤꯇꯤꯁꯀꯤ ꯂꯥꯟꯃꯤ ꯀꯌꯥ ꯊꯥꯡꯅ ꯌꯥꯟꯗꯨꯅ ꯍꯥꯠꯈꯤ, ꯀꯌꯥ ꯑꯃꯅ ꯑꯁꯣꯛ ꯑꯄꯟ ꯅꯪꯍꯟꯈꯤ꯫ ꯏꯪ ꯀꯨꯝꯖꯥ 1891ꯒꯤ ꯑꯦꯡꯒ꯭ꯂꯣ ꯃꯅꯤꯄꯨꯔꯤ ꯂꯥꯟꯖꯥꯎꯗ ꯈ꯭ꯋꯥꯏꯗꯒꯤ ꯀꯟꯈꯤꯕ, ꯃꯤꯁꯤ ꯃꯤꯅꯥꯁꯨ ꯌꯥꯝꯈꯤꯕ, ꯑꯗꯨꯒ ꯃꯅꯤꯄꯨꯔꯒꯤ ꯅꯤꯡꯇꯝꯕꯕꯨ ꯀꯜꯍꯧꯅꯕꯒꯤ ꯁꯣꯛꯅꯈꯤꯕ ꯑꯔꯣꯏꯕ ꯂꯥꯟꯐꯝꯁꯨ ꯑꯣꯏꯈꯤꯕ ꯈꯣꯡꯖꯣꯝꯒꯤ ꯂꯥꯟꯐꯝ ꯑꯗꯨꯗ ꯃꯔꯩꯕꯥꯛꯀꯤ ꯅꯤꯡꯇꯝꯕꯕꯨ ꯆꯦꯠꯅ ꯅꯤꯡꯖꯈꯤꯕ ꯃꯅꯤꯄꯨꯔꯒꯤ ꯃꯄꯥꯔꯤ ꯑꯊꯧꯕ ꯇꯣꯞ ꯃꯦꯖꯔ ꯄꯥꯎꯅꯥ ꯕ꯭ꯔꯖꯕꯥꯁꯤ, ꯆꯤꯡꯂꯦꯟ ꯁꯅꯥ, ꯍꯩꯔꯥꯡ ꯈꯣꯡꯖꯥ, ꯑꯉꯥꯡ ꯃꯆꯥ ꯑꯃꯁꯨꯡ ꯊꯥꯕꯜꯅꯆꯤꯡꯕ ꯀꯌꯥ ꯃꯔꯩꯕꯥꯛꯀꯤꯗꯃꯛ ꯊꯋꯥꯏꯅ ꯄꯣꯟꯊꯥ ꯄꯤꯈꯤ꯫ ꯄꯥꯎꯅꯥ ꯕ꯭ꯔꯖꯕꯥꯁꯤꯒꯤ ꯄꯨꯟꯁꯤꯒꯤ ꯑꯔꯣꯏꯕ ꯃꯇꯝꯒꯤ ꯃꯇꯥꯡꯗ ꯄꯥꯎꯗꯝꯂꯗꯨꯅ ꯄꯥꯎꯅꯝ ꯒꯨꯅꯤꯟꯗ꯭ꯔꯣꯅ ꯑꯁꯨꯝꯅ ꯍꯥꯏ꯫ 1891ꯒꯤ ꯑꯦꯄ꯭ꯔꯤꯜꯒꯤ ꯇꯥꯡ 23, ꯁꯀꯥꯞꯇꯒꯤ ꯀꯦꯂꯦꯟꯗꯔꯗ ꯍꯥꯏꯔꯒꯅ ꯁꯖꯤꯕꯨꯒꯤ 14ꯅꯤ ꯄꯥꯟꯕ ꯁꯒꯣꯜꯁꯦꯟ ꯅꯨꯃꯤꯠꯁꯦ, ꯃꯁꯤꯗꯩꯁꯤꯗ ꯑꯩꯈꯣꯏꯒꯤ ꯏꯙꯧ ꯇꯣꯟꯁꯅꯥꯁꯤꯅ ꯀꯩꯅꯣꯁꯤꯗꯩꯁꯤꯗ ꯄꯥꯎꯁꯤ ꯂꯥꯛꯏ ꯍꯥꯏ, ꯅꯨꯡꯗꯥꯡ ꯋꯥꯏꯔꯝꯁꯤꯗꯩꯁꯤꯗ ꯊꯦꯡꯀꯥꯟꯁꯤꯗ ꯁꯒꯣꯜ ꯄꯥꯎ ꯆꯦꯟꯕ ꯂꯥꯛꯏ ꯍꯥꯏ꯫ ꯁꯒꯣꯜ ꯄꯥꯎ ꯆꯦꯟꯕ ꯂꯥꯛꯏꯕꯁꯤꯅ ꯀꯔꯤ ꯍꯥꯏꯒꯦ ꯃꯇꯝꯗ, ꯁꯨꯃꯥꯏꯅ ꯇꯧꯗꯅ ꯂꯥꯟꯗ ꯂꯩꯈꯤꯗ꯭ꯔꯦ ꯍꯥꯏꯕ ꯑꯃ ꯇꯥꯏ ꯍꯥꯏꯅ ꯍꯥꯏꯕꯗꯒꯤ ꯑꯩꯈꯣꯏꯒꯤ ꯏꯙꯧꯁꯤꯒꯤ ꯃꯆꯦ ꯑꯅꯤꯈꯛ, ꯅꯨꯃꯤꯠꯂꯩ ꯍꯥꯏꯕ ꯑꯃꯒ ꯗꯁꯨꯃꯇꯤ ꯍꯥꯏꯕ ꯑꯃꯒ, ꯑꯗꯒꯤꯗꯤ ꯃꯥꯏ ꯃꯕꯥꯏ, ꯃꯣꯏ ꯃꯔꯤꯁꯦ ꯆꯠꯂꯀꯥꯟꯗ ꯀꯃꯥꯏꯅ ꯇꯧꯁꯤꯒꯦ, ꯂꯥꯟꯗ ꯂꯩꯈꯤꯗ꯭ꯔꯦ ꯍꯥꯏ ꯍꯥꯏꯅ ꯇꯧꯕ ꯃꯇꯝꯗ ꯅꯨꯡꯗꯥꯡꯗꯣ ꯍꯧꯈ꯭ꯔꯦꯀꯣ꯫ ꯍꯧꯔꯒ ꯅꯣꯡꯉꯥꯜꯂꯒ ꯈꯟꯅꯩ ꯀꯗꯣꯝ ꯆꯠꯁꯤꯒꯦꯅ꯫ ꯁꯣꯝ ꯅꯥꯀꯟꯒꯤ ꯕꯔꯃꯥ ꯔꯣꯗꯁꯤꯗ ꯆꯠꯀꯦ ꯍꯥꯏꯕ ꯃꯇꯝꯗ ꯑꯩꯈꯣꯏꯒꯤ ꯆꯪꯕ ꯌꯥꯗ꯭ꯔꯦꯅꯦꯀꯣ꯫ ꯑꯗꯨꯅ ꯀꯃꯥꯏꯅ ꯇꯧꯒꯦ, ꯃꯌꯥꯏ ꯂꯝꯕꯤꯁꯦ ꯆꯠꯂꯒ ꯀꯛꯆꯤꯡꯒꯤ ꯆꯤꯡꯂꯣꯝꯗ ꯍꯥꯏꯒꯠꯂꯒ ꯀꯛꯆꯤꯡꯗꯒꯤ ꯈꯣꯡꯖꯣꯝ ꯇꯥꯗꯣꯏꯅꯤꯀꯣ꯫ ꯇꯥꯕ ꯃꯇꯝꯁꯤꯗꯩꯁꯤꯗ 25ꯀꯤ ꯅꯨꯡꯗꯥꯡꯁꯤꯗꯩꯁꯤꯗ ꯃꯣꯏꯅ ꯁꯨꯝ ꯊꯤꯔꯀꯥꯟꯗ 25ꯀꯤ ꯅꯨꯡꯗꯥꯡꯁꯦ ꯑꯁꯤꯕ ꯃꯁꯥꯁꯦ ꯂꯧꯔꯒ ꯐꯨꯅꯥꯜ ꯆꯤꯡꯂꯣꯝꯗ ꯄꯨꯔꯛꯑꯒ ꯑꯁꯤꯕ ꯍꯛꯆꯥꯡꯁꯦ ꯄꯨꯔꯛꯑꯀꯥꯟꯁꯤꯗꯩꯁꯤꯗ ꯑꯔꯥꯞꯇꯤꯔꯣꯝꯗ ꯀꯨꯝꯊꯔꯛꯑꯒ ꯑꯔꯥꯞꯇꯤꯒꯤ ꯌꯨꯝꯈꯥꯏꯕꯝ ꯍꯤꯗꯦꯟ ꯍꯥꯏꯅ ꯍꯧꯖꯤꯛ ꯍꯧꯖꯤꯛ ꯂꯩꯔꯤꯕꯁꯦ, ꯃꯁꯤꯗꯩꯁꯤꯗ ꯑꯩꯈꯣꯏ ꯏꯙꯧꯅ ꯃꯥꯒꯤ ꯄꯣꯠꯂꯣꯏꯈꯤꯕ꯫ ꯄꯣꯠꯂꯣꯏꯕꯁꯤꯅ 26ꯇ ꯄꯣꯠꯂꯣꯏꯕ꯫ ꯃꯃꯥ ꯂꯩꯕꯥꯛ ꯃꯔꯝꯗꯝꯕꯨ ꯅꯨꯡꯁꯤꯖꯕ, ꯃꯔꯩꯕꯥꯛ ꯅꯤꯡꯕ ꯃꯄꯥꯔꯤ ꯃꯃꯣꯝ ꯀꯌꯥꯅ ꯃꯅꯤꯄꯨꯔ ꯏꯃꯥꯒꯤ ꯅꯤꯡꯇꯝꯕ ꯉꯥꯛꯅꯕꯒꯤꯗꯃꯛ ꯀꯠꯊꯣꯛꯄꯒ ꯂꯣꯏꯅꯅ ꯂꯧꯈꯤꯕ ꯊꯧꯗꯥꯡꯁꯤꯡ ꯑꯁꯤꯅ ꯉꯁꯤꯒꯤ ꯃꯤꯔꯣꯜꯗ ꯃꯔꯩꯕꯥꯛ ꯃꯔꯝꯗꯝꯕꯨ ꯅꯨꯡꯁꯤꯕꯒꯤ ꯌꯥꯅꯤꯡ ꯍꯨꯜꯍꯜꯂꯤ꯫ ꯃꯈꯣꯏꯅ ꯀꯠꯊꯣꯛꯈꯤꯕꯒꯤ ꯋꯥꯡꯂꯕ ꯐꯤꯗꯝ ꯑꯗꯨꯅ ꯃꯆꯥ ꯃꯁꯨ ꯑꯣꯏꯍꯧꯔꯤꯕ ꯑꯩꯈꯣꯏꯅ ꯆꯥꯎꯊꯣꯛꯆꯕ ꯐꯪꯖꯔꯤ꯫ ꯃꯈꯣꯏꯒꯤ ꯋꯥꯔꯤ ꯅꯤꯡꯁꯤꯡꯕꯅ ꯑꯩꯈꯣꯏꯒꯤ ꯂꯨ ꯇꯣꯡꯗ ꯏꯔꯩꯕꯥꯛ ꯏꯔꯝꯗꯝꯕꯨ ꯅꯨꯡꯁꯤꯕ ꯍꯦꯟꯒꯠꯍꯜꯂꯤ꯫ ꯑꯊꯧꯕꯁꯤꯡ ꯑꯁꯤꯒꯤ ꯐꯤꯗꯝ ꯉꯁꯤꯒꯤ ꯃꯤꯔꯣꯜ ꯑꯃꯗꯤ ꯇꯨꯡꯒꯤ ꯂꯥꯛꯀꯗꯕ ꯃꯤꯔꯣꯜꯁꯤꯡꯅ ꯉꯥꯛꯅ ꯆꯠꯄꯅ ꯏꯄꯥ ꯏꯄꯨꯁꯤꯡ ꯑꯗꯨꯒꯤ ꯃꯐꯝꯗ ꯀꯠꯄ ꯑꯁꯦꯡꯕ ꯏꯀꯥꯏ ꯈꯨꯝꯅꯕ ꯑꯣꯏꯒꯅꯤ꯫ आजादी का अमृत महोत्सव। ꯃꯇꯥꯡ ꯑꯁꯤꯗ ꯑꯥꯀꯥꯁꯕꯥꯅꯤ ꯏꯝꯐꯥꯜꯒꯤ ꯄꯥꯎ ꯀꯥꯡꯕꯨꯅ ꯑꯖꯥꯗꯤ ꯀꯥ ꯑꯃꯔꯤꯠ ꯃꯍꯣꯠꯁꯕ ꯊꯧꯔꯝꯒ ꯃꯔꯤ ꯂꯩꯅꯅ ꯄꯨꯊꯣꯛꯆꯕ ꯑꯈꯟꯅꯕ ꯊꯧꯔꯝ ꯃꯅꯤꯄꯨꯔꯒꯤ ꯑꯊꯧꯕ ꯇꯣꯞ ꯃꯦꯖꯔ ꯄꯥꯎꯅꯥ ꯕ꯭ꯔꯖꯕꯥꯁꯤ ꯂꯣꯏꯖꯔꯦ꯫ ꯊꯧꯔꯝꯁꯤꯡ ꯑꯁꯤꯕꯨ ꯄꯨꯊꯣꯛꯅꯕ ꯍꯣꯠꯅꯕꯗ ꯃꯇꯦꯡ ꯄꯥꯡꯕꯤꯔꯛꯈꯤꯕ ꯄꯨꯋꯥꯔꯤ ꯅꯩꯅꯕꯁꯤꯡ ꯑꯃꯗꯤ ꯂꯝ ꯑꯁꯤꯗ ꯊꯤꯖꯤꯜꯂꯤꯕ ꯃꯤꯑꯣꯏ ꯈꯨꯗꯤꯡꯃꯛꯄꯨ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯒꯤ ꯃꯥꯏꯀꯩꯗꯒꯤ ꯇꯧꯕꯤꯃꯜ ꯈꯪꯕ ꯎꯠꯆꯔꯤ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯊꯧꯔꯝ ꯄꯨꯊꯣꯛꯄ ꯒꯤꯟ ꯒꯥꯡꯇꯦ, ꯂꯥꯟꯊꯣꯛꯆꯈꯤꯕ ꯉꯥꯉꯣꯝ ꯀꯤꯔꯟ꯫